ꯃꯌꯥꯝ, ꯈꯔ ꯈꯔ ꯐꯩ ꯍꯥꯏꯕꯁꯤꯡꯁꯦ ꯁꯨꯃꯥꯏꯅ ꯑꯩ ꯃꯤꯊꯤ ꯈꯔ ꯂꯩꯔꯦꯀꯣ, ꯆꯥꯃꯁꯁꯦ ꯐꯨꯜ ꯑꯣꯏꯗ꯭ꯔꯦꯀꯣ꯫ ꯁꯤꯁꯦ ꯍꯌꯦꯡꯒꯤꯅꯤ, ꯍꯧꯖꯤꯛꯁꯦ ꯅꯨꯡꯗꯥꯡꯅꯦꯕ, ꯑꯩꯅ ꯍꯌꯦꯡꯒꯤ ꯇꯤꯡꯉꯝꯃꯤꯅꯦꯕ꯫ ꯑꯗꯒꯤ ꯁꯤꯗ ꯖꯤꯔꯥꯁꯤꯁꯨ ꯌꯥꯝ ꯍꯥꯞꯄꯣꯏ, ꯃꯤꯛꯁ ꯇꯧꯗꯣꯏꯅꯤꯀꯣ꯫ ꯁꯤ ꯈꯔ ꯑꯃ, ꯑꯗꯒꯤ ꯑꯖꯋꯥꯏꯟꯅꯦꯕꯀꯣ ꯁꯤꯅ, ꯍꯥꯏꯅ ꯁꯤ ꯈꯔ ꯑꯃ, ꯁꯨꯃꯥꯏꯅ ꯑꯗꯨꯝ ꯐꯖꯅ ꯃꯤꯛꯁ ꯇꯧꯔꯒꯅꯦ, ꯑꯗꯨꯝ ꯁꯤ ꯒ꯭ꯂꯥꯁꯁꯤ ꯑꯃ ꯐꯖꯅ ꯇꯤꯡꯉꯝꯗꯣꯏꯅꯤꯀꯣ꯫ ꯁꯨꯃꯥꯏꯅ ꯊꯛꯑꯁꯨ ꯌꯥꯏꯀꯣ ꯃꯌꯥꯝ, ꯑꯗꯨꯝ ꯏꯁꯥꯗ ꯈꯔ ꯈꯔ ꯂꯣꯏ ꯀꯥꯟꯅꯕ ꯂꯧꯕ ꯌꯥꯏꯀꯣ꯫ ꯇꯤꯡꯉꯦ, ꯏꯁꯤꯡ ꯍꯥꯞꯆꯜꯂꯦ ꯃꯌꯥꯝ꯫ ꯁꯤꯁꯦ ꯐꯖꯅ ꯑꯗꯨꯝ ꯅꯨꯡꯗꯥꯡꯁꯦ ꯇꯤꯡꯉꯝꯃꯅꯤ꯫ ꯑꯗꯨꯗꯨꯒ ꯑꯗꯨꯝ ꯅꯨꯡꯗꯥꯡ ꯊꯕꯛ ꯏꯪꯈꯥꯡ ꯂꯣꯏꯕꯤꯔꯀꯥꯟꯗꯣ ꯁꯨꯃꯥꯏꯅ ꯑꯗꯨꯝ ꯇꯤꯡꯕꯤꯔꯝꯃꯣ꯫ ꯅꯣꯡꯉꯥꯜꯂꯒ ꯐꯖꯅ ꯁꯧꯍꯜꯂꯒ ꯊꯛꯄ ꯌꯥꯔꯦꯀꯣ꯫ ꯅꯨꯡꯗꯥꯡ ꯇꯤꯡꯉꯝꯕꯗꯨꯅꯦ꯫ ꯍꯧꯖꯤꯛ ꯑꯌꯨꯛꯇ ꯄꯨꯛ ꯍꯥꯡꯉꯤꯀꯥꯟꯗ, ꯀꯩꯝ ꯊꯛꯇ꯭ꯔꯤꯀꯥꯟꯗ ꯁꯧꯍꯜꯂꯅꯤ꯫ ꯂꯣꯏꯔꯦ꯫ ꯉꯥꯏꯍꯥꯛ ꯃꯤꯅꯤꯠ 5 ꯃꯉꯥꯏꯔꯦ ꯁꯧꯍꯟꯕꯗꯀꯣ ꯃꯌꯥꯝ꯫ ꯁꯤꯒꯤ ꯀꯥꯟꯅꯕꯁꯦ ꯂꯣꯏꯅꯃꯛ ꯀꯥꯟꯅꯕ ꯄꯣꯠ ꯉꯥꯛꯇꯅꯦ, ꯑꯗꯨꯅ ꯃꯤꯛꯁ ꯇꯧꯔꯒ ꯄꯨꯝꯅꯃꯛꯀꯤ, ꯂꯣꯏꯅꯃꯛꯀꯤ ꯀꯥꯟꯅꯕꯁꯦ ꯑꯩꯅ ꯁꯨꯝ ꯂꯧꯕꯩ ꯋꯥꯔꯤꯅꯤꯗ꯫ ꯁꯧꯍꯜꯂ ꯁꯨꯃꯥꯏꯅ ꯊꯛꯄꯀꯣ꯫ ꯎꯁꯣꯞꯅꯦ ꯃꯌꯥꯝ, ꯉꯁꯤꯗꯤ ꯎꯁꯣꯞ ꯆꯥꯊꯣꯛꯀꯦ, ꯆꯥꯛ ꯌꯥꯎꯗꯕꯤꯗ ꯏꯟꯖꯥꯡ ꯃꯌꯥꯝꯁꯦ꯫ ꯃꯌꯥꯝ, ꯁꯤꯁꯦ ꯑꯩꯒꯤ ꯗꯤꯅꯔꯅꯦꯕꯀꯣ꯫ ꯉꯁꯥꯏ ꯑꯩꯈꯣꯏꯒꯤ ꯎꯁꯣꯞ ꯀꯠꯂꯦꯕꯀꯣ꯫ ꯑꯗꯨꯗꯨꯒꯤ ꯇꯔꯄꯣꯟ ꯎꯁꯣꯞꯀꯤ ꯁꯤ ꯃꯊꯦꯜ ꯃꯌꯥꯝꯁꯦ ꯅꯨꯡꯗꯥꯡ ꯉꯁꯥꯏꯁꯨ ꯆꯥꯏꯌꯦꯕ꯫ ꯑꯗꯣ ꯑꯩꯗꯤ ꯆꯥꯛ ꯌꯥꯎꯗꯕꯅꯤꯅꯅꯦ, ꯏꯟꯖꯥꯡ ꯉꯥꯛꯇ ꯆꯥꯕꯅꯤꯅ ꯍꯦꯛꯇ ꯂꯥꯝꯃꯛꯑꯦꯕꯀꯣ꯫ ꯃꯤꯗꯤ ꯎꯁꯣꯞ ꯆꯥꯅꯔꯨꯔꯒ ꯆꯥꯛꯀ ꯆꯥꯅꯗꯦꯗꯅ, ꯑꯗꯨꯕꯨ ꯑꯩꯗꯤ ꯂꯥꯝꯕꯅꯤꯅ ꯑꯗꯨꯝ ꯆꯥꯔꯅꯤ꯫ ꯑꯗꯨꯒ ꯍꯧꯖꯤꯛꯁꯦ ꯅꯨꯡꯗꯥꯡꯒꯤ ꯄꯨꯡ 5ꯒ ꯃꯤꯅꯤꯠ 45 ꯆꯠꯇ ꯉꯥꯏꯔꯤ꯫ ꯑꯩ ꯗꯤꯅꯔꯁꯦ ꯉꯟꯅ ꯇꯧꯊꯣꯛꯇꯣꯏꯅꯦꯕꯀꯣ꯫ ꯀꯩꯒꯤꯅꯣꯗ, ꯍꯌꯦꯡꯗꯣ ꯑꯗꯨꯝ ꯏꯟꯇꯔꯃꯤꯇꯦꯟ ꯐꯥꯁꯇꯤꯡ ꯑꯣꯏꯅ ꯑꯗꯨꯝ ꯄꯨꯡꯗꯣ ꯈꯔ ꯁꯥꯡꯅ ꯇꯧꯒꯦ ꯇꯧꯕ, ꯍꯥꯏꯗꯤ ꯉꯁꯤ ꯎꯁꯣꯞꯀꯤ ꯃꯊꯦꯜ ꯌꯥꯝ ꯆꯥꯔꯕꯅꯤꯅ꯫ ꯑꯗꯣ ꯑꯩꯒꯤꯁꯦ ꯌꯥꯝ ꯌꯥꯝꯕ ꯅꯠꯇꯦ꯫ ꯂꯐꯨ ꯊꯔꯣꯁꯤꯁꯨ ꯈꯤꯇꯪꯅꯤ, ꯆꯥꯃꯆ ꯃꯆꯥ ꯑꯅꯤ ꯈꯤꯇꯅꯤ꯫ ꯑꯗꯩ ꯀꯩꯅꯣ, ꯄꯀꯧꯔꯥ ꯊꯣꯡꯕ ꯂꯩꯔꯦ, ꯑꯗꯨꯒ ꯁꯤꯁꯤꯅ ꯑꯃ ꯕꯣꯔꯥꯗꯨꯅꯤꯀꯣ꯫ ꯑꯗꯒꯤ ꯁꯤ ꯂꯩꯔꯦ, ꯁꯤꯗ ꯌꯥꯎꯔꯤꯕ ꯑꯂꯨꯁꯤꯗꯤ ꯂꯧꯊꯣꯛꯈ꯭ꯔꯅꯤ꯫ ꯑꯗꯨꯒ ꯃꯔꯣꯏ ꯊꯣꯡꯕ, ꯑꯗꯒꯤ ꯀꯩꯅꯣ ꯁꯤꯁꯦ, ꯀꯩꯕ? ꯆꯒꯦꯝ ꯄꯣꯝꯕ꯫ ꯑꯗꯨ ꯆꯒꯦꯝ ꯄꯣꯝꯕꯁꯦ ꯃꯌꯥꯝ ꯈꯤꯇꯪꯗꯅꯤ ꯑꯩ ꯆꯥꯗꯤ ꯆꯥꯁꯜꯂꯅꯤ꯫ ꯉꯁꯥꯏꯁꯨ ꯁꯨꯃꯥꯏꯅ ꯆꯥꯃꯁ 2ꯒꯤ ꯆꯥꯡꯁꯦ ꯆꯥꯏꯕ, ꯌꯥꯝ ꯆꯥꯅꯤꯡꯕꯒꯤ꯫ ꯑꯗꯣ ꯑꯩ ꯌꯥꯝ ꯀꯨꯏꯔꯦ ꯆꯒꯦꯝ ꯄꯣꯝꯕ ꯇꯪꯗꯕ, ꯍꯋꯥꯏꯖꯥꯔ ꯇꯪꯗꯕꯁꯦ꯫ ꯑꯩꯈꯣꯏ ꯗꯥꯏꯕꯤꯇꯤꯁꯇꯗꯤ ꯌꯥꯝ ꯐꯠꯇꯦꯀꯣ꯫ ꯑꯗꯨꯝ ꯋꯦꯠ ꯂꯣꯁꯀꯤ ꯑꯣꯏꯅꯗꯤ ꯑꯗꯨꯝ ꯈꯔ ꯈꯔ ꯆꯥꯔꯁꯨ ꯌꯥꯏ, ꯑꯗꯣ ꯗꯥꯏꯕꯤꯇꯤꯁꯀꯤꯗꯤ ꯐꯠꯇꯕꯅꯤꯅ ꯑꯩ ꯆꯥꯗꯦꯕ꯫ ꯑꯗꯩ ꯁꯤꯁꯨꯅꯤ, ꯕꯗꯥꯝ ꯑꯉꯧꯕꯁꯨ ꯂꯩꯔꯦ, ꯁꯤꯡꯖꯨꯁꯨ ꯂꯩꯔꯦ, ꯑꯗꯒꯤ ꯆꯝꯐꯨꯠꯇꯤ ꯈꯔ ꯌꯥꯝꯃꯦ, ꯄꯅꯤꯔꯁꯨ ꯈꯤꯇꯪ ꯂꯩꯔꯦꯀꯣ꯫ ꯁꯤꯅꯦꯕ ꯃꯌꯥꯝ꯫ ꯑꯗꯣ ꯑꯩꯈꯣꯏꯅ ꯆꯥꯕꯁꯦ ꯍꯩꯅ ꯆꯥꯕꯤꯕ ꯁꯨꯃꯥꯏꯅꯀꯣ꯫ ꯑꯗꯨꯝ ꯁꯤꯗ ꯆꯥꯕ ꯌꯥꯗꯕ ꯍꯥꯏꯕꯨ ꯑꯣꯟꯂꯤ ꯆꯒꯦꯝ ꯄꯣꯝꯕꯁꯦ ꯈꯤꯇꯅꯤ꯫ ꯂꯣꯏ ꯆꯥꯕ ꯌꯥꯕ ꯄꯣꯠ ꯉꯥꯛꯇꯅꯦꯕ ꯑꯩꯅ꯫ ꯂꯣꯏ ꯍꯛꯆꯥꯡꯗ ꯀꯥꯏꯗꯦ꯫ ꯑꯗꯨꯒ ꯊꯣꯡꯉꯤꯁꯤꯁꯨ ꯍꯪꯒꯥꯝ ꯊꯥꯎꯅ ꯃꯁꯇꯔꯠ ꯑꯣꯏꯜꯅ ꯉꯥꯛꯇ ꯊꯣꯡꯕꯅꯤꯗꯅ꯫ ꯑꯗꯨꯅ ꯑꯩꯈꯣꯏꯅ ꯑꯌꯨꯛꯇ ꯎꯁꯣꯞ ꯆꯥꯔꯨ ꯇꯥꯔꯒꯁꯨ, ꯀꯩꯅꯣ, ꯆꯥꯕ ꯃꯇꯝꯗ ꯅꯨꯡꯗꯥꯡꯒꯨꯝꯕꯁꯦ ꯈꯤꯇꯪ ꯆꯝꯅ ꯀꯛꯑ ꯆꯥꯕꯤꯕ꯫ ꯑꯗꯩ ꯑꯗꯨꯝ ꯀꯩꯅꯣ ꯇꯧꯔꯒꯅ, ꯌꯨꯝꯗ ꯀꯠꯄ ꯎꯁꯣꯞ ꯑꯣꯏꯔꯒꯅ ꯁꯨꯃꯥꯏꯅ ꯑꯗꯨꯝ ꯑꯔꯦꯝꯕꯗꯣ ꯁꯨꯃꯥꯏꯅ ꯈꯔ ꯈꯔ ꯑꯗꯨꯝ ꯅꯨꯡꯗꯥꯡ ꯆꯥꯕ ꯌꯥꯏꯀꯣ꯫ ꯑꯗꯣ ꯁꯤꯁꯦ ꯑꯩꯗꯤ ꯆꯥꯛꯇꯣ ꯁꯨꯡꯌꯥꯎ ꯌꯥꯎꯗ꯭ꯔꯕꯅꯤꯅ ꯍꯧꯖꯤꯛꯁꯨ ꯌꯥꯎꯔꯔꯣꯏ꯫ ꯑꯗꯨꯝ ꯂꯥꯝꯃꯛꯄꯩ ꯆꯥꯗꯣꯏꯅꯦꯕ꯫ ꯁꯤꯗ ꯆꯥꯕ ꯌꯥꯗꯕ ꯈꯦꯔ ꯅꯨꯡ ꯑꯗꯨ ꯑꯗꯥꯗꯤ ꯑꯩ ꯀꯩꯝ ꯆꯥꯖꯗꯦꯀꯣ꯫ ꯉꯁꯥꯏꯁꯨ ꯆꯥꯗꯦ, ꯍꯧꯖꯤꯛꯁꯨ ꯆꯥꯔꯣꯏ꯫ ꯑꯗꯣ ꯁꯤ ꯑꯌꯥꯕ ꯑꯍꯥꯎꯕ ꯉꯥꯛꯇꯅꯤ꯫ ꯁꯨꯃꯥꯏꯅ ꯆꯥꯊꯣꯛꯀꯅꯤ꯫ ꯑꯗꯨꯒ ꯍꯌꯦꯡꯁꯤꯅ ꯑꯃꯨꯛ ꯑꯆꯝꯕ ꯉꯥꯛꯇ ꯆꯥꯗꯣꯏꯅꯦꯕ ꯃꯌꯥꯝ꯫ ꯁꯤꯅꯦꯕꯀꯣ ꯉꯁꯤ ꯅꯣꯡꯃꯒꯤ ꯃꯌꯥꯝ꯫ ꯑꯗꯣ ꯃꯌꯥꯝꯁꯨ ꯏꯁꯥ ꯏꯁꯥꯒꯤ ꯆꯥꯕ ꯊꯛꯄꯁꯦ ꯍꯩꯅ ꯍꯩꯅ ꯆꯥꯕꯤꯌꯨ, ꯈꯪꯅ ꯆꯥꯕꯤꯌꯨ꯫ ꯄꯣꯠꯁꯦ ꯍꯦꯛꯇ ꯁꯨꯃꯥꯏꯅ ꯑꯌꯥꯛꯄꯅꯤ ꯁꯤꯗꯤ, ꯁꯤ ꯆꯥꯕ ꯌꯥꯗꯦ ꯍꯥꯏꯕ ꯀꯩꯁꯨ ꯂꯩꯇꯦꯀꯣ꯫ ꯁꯨꯒꯔ ꯄꯦꯁꯦꯟ ꯑꯃꯅ ꯈꯔ ꯈꯔ ꯂꯣꯏ ꯆꯥꯕ ꯌꯥꯏ꯫ ꯑꯗꯨꯕꯨ ꯆꯥꯔꯤꯕ ꯄꯣꯠꯇꯣ ꯆꯨꯝꯅ ꯆꯥꯕ, ꯅꯤꯌꯣꯝ ꯆꯨꯝꯅ ꯆꯥꯕ, ꯑꯗꯩ ꯆꯥꯁꯜꯂꯨꯔꯒꯅ ꯍꯌꯦꯡ ꯅꯣꯡꯉꯥꯜꯂꯒꯅ ꯀꯃꯥꯏꯅ ꯇꯧꯁꯤꯒꯦ, ꯀꯩꯗꯧꯁꯤꯒꯦ ꯍꯥꯏꯕꯗꯣ ꯇꯧꯒꯗꯕ꯫ ꯑꯗꯨꯒ ꯗꯤꯇꯣꯛꯁ ꯋꯥꯇꯔꯒꯁꯦ ꯑꯌꯨꯛꯇ ꯃꯌꯥꯝ ꯊꯛꯇꯣꯛꯑꯒ ꯏꯁꯥꯗꯣ ꯑꯃꯨꯛ ꯁꯦꯡꯗꯣꯛꯄꯤꯕ ꯀꯩꯁꯨꯝ ꯀꯥꯏꯗꯦꯀꯣ꯫ ꯍꯥꯏꯗꯤ ꯊꯥꯎ ꯉꯥꯛꯇꯅꯤꯅ ꯊꯥꯎ ꯌꯥꯝ ꯆꯥꯔꯨꯔꯦ ꯍꯥꯏꯕꯒꯤ ꯋꯥꯈꯜ ꯅꯨꯡꯉꯥꯏꯇ ꯇꯥꯔꯒꯁꯨ, ꯑꯗꯣ ꯁꯤꯁꯤꯅ ꯀꯩꯁꯨ ꯁꯨꯒꯔ ꯍꯦꯟꯒꯠꯅꯤꯡꯉꯥꯏ ꯂꯩꯇꯦꯀꯣ ꯃꯌꯥꯝ꯫ ꯑꯗꯨꯅꯤ ꯃꯌꯥꯝ, ꯑꯩꯁꯨ ꯈꯔ ꯉꯟꯅꯁꯨ ꯗꯤꯟꯅꯔ ꯆꯥꯊꯣꯛꯑꯅꯤ, ꯑꯗꯨꯒ ꯍꯌꯦꯡ ꯅꯣꯡꯉꯥꯜꯂꯒ ꯗꯤꯇꯣꯛꯁ ꯋꯥꯇꯔ ꯃꯌꯥꯝ ꯊꯛꯑꯒ ꯏꯁꯥꯗꯣ ꯑꯃꯨꯛ ꯊꯥꯎ ꯃꯌꯥꯝ ꯆꯥꯔꯨꯕꯒꯤ ꯁꯦꯡꯗꯣꯛꯑꯅꯤ꯫ ꯃꯌꯥꯝ, ꯉꯁꯤꯗꯤ ꯊꯥꯎꯁꯨ ꯌꯥꯝ ꯆꯥꯁꯜꯂꯦꯅ, ꯑꯗꯒꯤ ꯉꯜꯂꯤꯀꯥꯟꯗꯁꯨ ꯊꯕꯛ ꯆꯠꯊꯣꯛꯏꯀꯥꯟꯗ ꯆꯠꯍꯧꯗ꯭ꯔꯦ꯫ ꯑꯗꯨꯝ ꯄꯨꯡ 6:30 ꯇꯥꯕꯗꯒꯤ ꯊꯣꯛꯂꯛꯑꯒ ꯑꯗꯨꯝ ꯉꯥꯏꯍꯥꯛ ꯈꯨꯃꯟ ꯂꯝꯄꯥꯛꯇ ꯂꯥꯛꯑꯒ ꯉꯥꯏꯍꯥꯛ ꯄꯣꯊꯥꯔꯤꯅꯦ, ꯁ꯭ꯇꯦꯞ ꯈꯔ ꯆꯠꯀꯦꯅꯀꯣ꯫ ꯆꯥꯁꯜꯂꯒ ꯍꯤꯞꯆꯟꯕꯗꯣ ꯅꯨꯡꯉꯥꯏꯇ꯭ꯔꯦ ꯍꯥꯏꯅ꯫ ꯑꯗꯣ ꯈꯨꯃꯟ ꯂꯝꯄꯥꯛꯇꯗꯤ ꯊꯦꯡꯉꯁꯨ ꯑꯗꯨꯝ ꯃꯤꯁꯤꯡꯁꯦ ꯐꯖꯅ ꯂꯥꯛꯅꯩꯌꯦ ꯃꯌꯥꯝ, ꯐꯖꯅ ꯋꯥꯛꯑꯥꯎꯠꯁꯦ ꯐꯖꯅ ꯇꯧꯅꯩ, ꯁ꯭ꯇꯦꯞꯁꯦ ꯐꯖꯅ ꯆꯠꯅꯩ ꯍꯥꯏꯇꯥꯔꯦ ꯃꯌꯥꯝꯁꯦ꯫ ꯌꯥꯝ ꯅꯨꯡꯉꯥꯏꯌꯦ ꯃꯌꯥꯝ, ꯁꯨꯃꯥꯏꯅꯀꯣ ꯉꯥꯏꯍꯥꯛ ꯊꯣꯛꯂꯛꯄ ꯉꯝꯃꯤꯁꯦ, ꯉꯥꯏꯍꯥꯛ ꯆꯠꯄ ꯉꯝꯃꯤꯁꯦ꯫ ꯑꯗꯣ ꯑꯗꯨꯝ ꯁꯨꯃꯥꯏꯅ ꯂꯥꯛꯄ ꯐꯔꯛ ꯇꯥꯔꯁꯨ ꯑꯗꯨꯝ ꯌꯨꯝ ꯀꯩꯗ ꯑꯗꯨꯝ ꯉꯥꯏꯍꯥꯛ ꯉꯥꯏꯍꯥꯛ ꯑꯗꯨꯝ ꯗꯤꯅꯔ ꯂꯣꯏꯔꯒ ꯉꯥꯏꯍꯥꯛ ꯉꯥꯏꯍꯥꯛ ꯁꯨꯝ ꯁ꯭ꯇꯦꯞ ꯈꯔ ꯆꯠꯄ, ꯁꯤꯒꯤ ꯍꯦꯕꯤꯠꯁꯦ ꯃꯌꯥꯝ ꯊꯝꯅꯕ ꯍꯣꯠꯅꯕꯤꯌꯨ꯫ ꯉꯥꯛꯇꯪ ꯂꯩꯔꯤꯁꯤꯔꯥ? ꯑꯗꯨꯅꯤ ꯃꯌꯥꯝ, ꯉꯁꯤꯒꯤ ꯑꯣꯏꯅꯗꯤ ꯕ꯭ꯂꯣꯒꯁꯦ ꯃꯇꯥꯡꯁꯤꯗ ꯂꯣꯏꯁꯤꯜꯂꯒꯦ꯫ Good night.